ꯃꯇꯝ ꯑꯁꯨꯝ ꯍꯧꯖꯤꯟꯈꯤꯕꯅ ꯀꯦꯝꯞ ꯂꯩꯕ ꯍꯧꯅꯕꯒꯤ ꯁꯥꯇ꯭ꯔꯁꯤꯡ ꯃꯌꯨꯝꯗꯒꯤ ꯊꯤꯟꯅꯔꯛꯂꯤ꯫ ꯃꯥꯒꯤ ꯃꯥꯒꯤ ꯔꯨꯝ ꯀꯔꯝꯕꯗ ꯇꯥꯒꯦ ꯍꯥꯏꯗꯨꯅ ꯂꯤꯁ ꯆꯦꯛ ꯇꯧꯕꯗ ꯊꯥꯁꯅꯥꯒ ꯊꯣꯏꯕꯤꯒ ꯔꯨꯝ ꯄꯨꯜꯂꯝꯕꯗꯒꯤ ꯃꯈꯣꯏ ꯑꯅꯤ ꯍꯔꯥꯎꯕꯅ ꯂꯣꯏꯔꯦ꯫ ꯃꯈꯣꯏꯅ ꯂꯩꯒꯗꯧꯔꯤꯕ ꯀꯥ ꯑꯗꯨꯗ ꯆꯪꯗꯨꯅ ꯑꯄꯥꯝꯕ ꯃꯐꯝ ꯈꯟꯗꯨꯅ ꯄꯣꯠ ꯊꯥꯡꯖꯤꯟꯃꯤꯟꯅꯩ꯫ ꯃꯄꯥꯟꯗ ꯑꯃꯨꯛ ꯊꯣꯛꯂꯛꯂꯒ ꯃꯈꯣꯏ ꯃꯈꯣꯏꯒꯤ ꯄꯦꯔꯦꯟꯠꯁꯤꯡꯒ ꯋꯥꯔꯤ ꯉꯥꯏꯍꯥꯛ ꯁꯥꯟꯅꯩ꯫ ꯑꯁꯨꯝꯅ ꯂꯩꯔꯤꯉꯩ ꯆꯤꯡꯂꯦꯟꯁꯨ ꯃꯃꯥꯒ ꯃꯄꯥꯒꯅ ꯊꯤꯜꯂꯛꯏ꯫ ꯊꯥꯁꯅꯥ ꯂꯦꯞꯄꯒ ꯂꯩꯕꯗꯨ ꯎꯕꯗ ꯆꯤꯡꯂꯦꯟ ꯃꯊꯟꯇ ꯃꯨꯔꯨꯝ ꯃꯨꯔꯨꯝ ꯁꯣꯟꯖꯩ꯫ "ꯑꯣꯏ, ꯑꯩꯈꯣꯏ ꯍꯤꯡꯆꯥꯕꯤꯁꯤ ꯉꯟꯇꯥꯒ ꯂꯥꯛꯑꯝꯃꯤꯅꯦ꯫" ꯑꯃꯨꯛꯁꯨ ꯃꯃꯥꯗ ꯑꯣꯟꯁꯤꯜꯂꯒ, "ꯏꯃꯥ, ꯑꯥꯗ ꯂꯦꯞꯄꯤꯁꯦ, ꯇꯨ, ꯑꯩꯅ ꯊꯥꯁꯅꯥ ꯑꯩꯒ ꯌꯥꯝ ꯂꯨꯅ ꯇꯤꯟꯅꯩ ꯍꯥꯏꯕꯗꯣ꯫" ꯆꯤꯡꯂꯦꯟꯒꯤ ꯃꯃꯥ ꯂꯇꯥꯅ ꯍꯥꯏꯔꯛꯏ, "ꯑꯥꯗꯒꯤ ꯃꯃꯥꯏ ꯃꯈꯥ ꯑꯣꯜꯂꯒ ꯂꯦꯞꯄꯤꯁꯤꯔꯣ, ꯃꯤ ꯈꯔ ꯉꯧꯕꯤꯁꯦ?" "ꯍꯣꯏ, ꯍꯣꯏ, ꯑꯁꯤꯁꯦ, ꯃꯁꯛꯀꯗꯤ ꯑꯗꯨꯝ ꯌꯥꯕꯅꯤ꯫" "ꯏꯀꯥꯏꯕꯒ ꯈꯪꯗꯦꯅꯦ ꯃꯁꯦ꯫ ꯅꯪꯅꯦ, ꯁꯤꯗ ꯂꯩꯔꯒ ꯉꯥꯎꯁꯤꯟꯅꯕ ꯌꯥꯔꯣꯏꯀꯣ꯫ ꯈꯪꯗ ꯈꯣꯠꯇꯕꯗꯣ ꯑꯣꯖꯥꯗꯕꯨ ꯑꯣꯏꯒꯦꯔꯥ, ꯅꯁꯨꯡ ꯅꯃꯥꯟꯅꯕꯗꯕꯨ ꯑꯣꯏꯒꯦꯔꯥ, ꯍꯪꯗꯧꯅꯤ꯫ ꯂꯥꯏꯔꯤꯛ ꯀꯟꯅ ꯄꯥꯎꯀꯣ꯫ ꯄꯩꯁꯥ ꯃꯌꯥꯝ ꯆꯪꯉꯒ ꯂꯩꯍꯜꯂꯒꯅꯦ, ꯍꯌꯦꯡ ꯑꯦꯛꯖꯥꯝ ꯐꯦꯜꯒ ꯆꯠꯂꯗꯤ ꯅꯄꯥꯅ ꯅꯪ ꯌꯨꯝꯗ ꯂꯩꯍꯟꯕ ꯀꯥꯏꯌꯦ, ꯀꯤꯗ ꯇꯧꯅꯨ꯫" "ꯑꯁ, ꯇꯥꯅꯤꯡꯗꯦ꯫ ꯑꯩꯕꯨ ꯌꯥꯝ ꯉꯥꯎꯁꯤꯟꯅꯕꯗꯧꯅ꯫ ꯑꯩ ꯍꯧꯖꯤꯛꯀꯥꯟ ꯂꯥꯏꯔꯤꯛ ꯀꯌꯥꯝꯅꯅꯦ ꯊꯋꯥꯏ ꯌꯥꯎꯔꯤꯁꯦ ꯅꯪ ꯈꯪꯗꯦ꯫" ꯆꯤꯡꯂꯦꯟꯁꯨ ꯃꯥꯅ ꯂꯩꯒꯗꯕ ꯀꯥ ꯑꯗꯨꯗ ꯃꯃꯥꯟꯅꯕꯁꯤꯡ ꯇꯧꯔꯒ ꯄꯣꯠꯆꯩ ꯊꯥꯡꯖꯤꯟꯃꯤꯟꯅꯕ ꯍꯧꯈ꯭ꯔꯦ꯫ ꯊꯥꯁꯅꯥꯒꯤ ꯃꯃꯥꯍꯣꯏꯁꯨ ꯍꯟꯈ꯭ꯔꯦ꯫ ꯃꯥꯅ ꯔꯨꯝ ꯆꯪꯂꯒꯦꯅ ꯍꯦꯛ ꯇꯧꯕꯒ ꯂꯇꯥꯅ ꯀꯧꯔꯛꯏ꯫ "ꯏꯕꯦꯝꯃ, ꯊꯥꯁꯅꯥ!" "ꯀꯩ ꯍꯥꯏꯒꯦ ꯅꯦꯅꯦ?" "ꯅꯪ ꯅꯦꯅꯦꯕꯨ ꯈꯪꯕ꯭ꯔꯣ? ꯑꯩ ꯆꯤꯡꯂꯦꯟꯒꯤ ꯃꯃꯥꯅꯦ꯫" "ꯑꯦ, ꯃꯃꯥ, ꯑꯩꯗꯤ ꯈꯪꯍꯧꯗ꯭ꯔꯦ꯫ ꯍꯥꯟꯅ ꯑꯃꯨꯛꯇꯁꯨ ꯎꯈꯤꯗ꯭ꯔꯤꯕꯅꯤꯅ꯫ ꯆꯤꯡꯂꯦꯟꯅꯕꯨꯗꯤ ꯃꯃꯥꯒꯤ ꯋꯥꯔꯤ ꯌꯥꯝ ꯂꯤꯌꯦ꯫" "ꯌꯨꯝꯗꯁꯨꯅꯦ ꯑꯝꯇꯣꯏꯕ ꯊꯥꯁꯅꯥ, ꯊꯥꯁꯅꯥ ꯑꯁꯤꯅ ꯑꯝꯇꯣꯏꯕ꯫ ꯅꯣꯏ ꯃꯁꯦꯟ ꯈꯪꯗ ꯈꯣꯠꯇꯕꯗꯣ ꯈꯔ ꯈꯔ ꯇꯥꯅꯧꯀꯣ꯫ ꯑꯩꯈꯣꯏꯒꯤꯁꯤꯗꯤ ꯀꯌꯥ ꯍꯩꯇꯕꯅꯦ꯫ ꯐꯔꯦ, ꯐꯔꯦ, ꯅꯣꯏꯁꯨ ꯆꯪꯉꯣ꯫ ꯅꯦꯅꯦꯁꯨ ꯆꯠꯅꯕ ꯇꯧꯔꯒꯦ꯫ ꯂꯥꯏꯔꯤꯛ ꯀꯟꯅ ꯄꯥꯗꯧꯅꯤꯀꯣ꯫" ꯑꯁꯤ ꯍꯥꯏꯔꯝꯂꯒ ꯂꯇꯥꯁꯨ ꯍꯟꯈ꯭ꯔꯦ꯫ ꯊꯥꯁꯅꯥ ꯍꯣꯏꯁꯨ ꯔꯨꯝꯗ ꯆꯪꯂꯛꯇꯨꯅ ꯕꯦꯗꯁꯤꯠ ꯀꯩꯀꯥ ꯊꯥꯔꯤ꯫ ꯃꯈꯣꯏ ꯃꯁꯦꯟ ꯋꯥꯔꯤ ꯁꯥꯟꯅꯗꯨꯅ ꯀꯟꯅ ꯀꯟꯅ ꯅꯣꯛꯃꯤꯟꯅꯩ꯫ ꯔꯨꯝ ꯈꯨꯗꯤꯡꯃꯛ ꯄꯪꯂꯥꯡ ꯂꯥꯡꯅꯔꯤ꯫ ꯑꯍꯥꯟꯕ ꯅꯨꯃꯤꯠꯀ ꯑꯣꯏꯔꯦ, ꯃꯈꯣꯏ ꯃꯁꯦꯟ ꯋꯥꯔꯤ ꯂꯤꯅꯕꯗ ꯂꯣꯏꯕ ꯅꯥꯏꯗ꯭ꯔꯦ꯫ ꯑꯍꯤꯡꯁꯨ ꯀꯅꯥꯝꯇ ꯇꯨꯝꯊꯕ ꯌꯥꯅꯗ꯭ꯔꯦ꯫ ꯑꯦꯛꯁꯥꯏꯇꯦꯠ ꯑꯣꯏꯕꯒ ꯇꯨꯝꯐꯝ ꯑꯣꯟꯅꯕꯒ ꯃꯈꯣꯏ ꯃꯌꯥꯝ ꯄꯨꯟꯕꯒ ꯇꯥꯟ ꯆꯥꯅꯈꯤꯗꯨꯅ ꯑꯍꯤꯡ ꯆꯨꯞꯄ ꯋꯥꯔꯤ ꯁꯥꯟꯅꯔꯒ ꯑꯗꯨꯝ ꯂꯩꯅꯩ꯫ ꯉꯥꯏꯍꯥꯛ ꯎꯏꯔꯨꯝ ꯁꯥꯔꯨꯝ ꯇꯨꯝꯊꯅꯕꯗ ꯉꯥꯏꯔꯤ, ꯔꯨꯝ ꯔꯨꯝꯒꯤ ꯁꯦꯟꯅꯔꯤꯕ ꯑꯣꯖꯥꯁꯤꯡ ꯑꯗꯨꯅ ꯃꯈꯣꯏ ꯃꯈꯣꯏꯒ ꯂꯩꯃꯤꯟꯅꯔꯤꯕ ꯁꯥꯇ꯭ꯔꯁꯤꯡꯕꯨ ꯄꯨꯡ 4 ꯇꯥꯔꯦ ꯍꯧꯒꯠꯂꯣ ꯍꯥꯏꯅ ꯍꯧꯗꯣꯛꯅꯔꯛꯂꯦ꯫ ꯊꯥꯁꯅꯥꯅ, "ꯊꯣꯏꯕꯤ, ꯕ꯭ꯔꯁ ꯇꯧꯔꯁꯤ ꯂꯥꯛꯑꯣ꯫" ꯊꯣꯏꯕꯤ ꯐꯨꯛ ꯍꯧꯒꯠꯂꯒ ꯕ꯭ꯔꯁ ꯇꯧꯕ ꯆꯪꯉꯤ꯫ "ꯑꯩꯃꯥ, ꯑꯩꯒꯤ ꯇꯨꯠꯄꯦꯁ ꯌꯥꯎꯔꯝꯗ꯭ꯔꯦ꯫ ꯑꯌꯥ, ꯑꯩꯗꯤ ꯀꯥꯎꯔꯝꯃꯦꯗꯅ꯫ ꯑꯩꯅ ꯉꯔꯥꯡ ꯀꯩꯅꯣꯝ ꯋꯥꯠꯄ ꯃꯥꯜꯂꯦꯅ ꯈꯜꯂꯦꯕ꯫" "ꯏꯁ, ꯑꯩꯒꯤꯗꯒꯤ ꯄꯨꯟꯅ ꯁꯤꯖꯤꯟꯅꯔꯒ ꯂꯣꯏꯔꯦ ꯀꯩꯅꯣ꯫ ꯑꯗꯨꯒꯤꯕꯨ꯫ ꯇꯨ, ꯑꯗꯨꯗꯒꯤ ꯕꯣꯇꯜꯗꯨꯗ ꯌꯥꯎꯕꯅꯦ꯫" ꯊꯥꯁꯅꯥꯅ ꯃꯈꯨꯠ ꯊꯤꯜꯂꯒ ꯇꯛꯏ꯫ ꯃꯈꯣꯏ ꯕ꯭ꯔꯁ ꯇꯧꯔꯨꯔꯒ ꯍꯜꯂꯛꯂꯦ꯫ ꯃꯃꯥꯏ ꯃꯃꯤꯠꯇꯨ ꯇꯩꯊꯣꯛꯂꯒ ꯐꯃꯨꯡ ꯂꯣꯏꯁꯤꯟꯃꯤꯟꯅꯩ꯫ ꯑꯗꯨ ꯂꯣꯏꯔꯒ ꯃꯁꯥ ꯃꯁꯥꯒꯤ ꯂꯥꯏꯔꯤꯛ ꯅꯣꯠꯕꯨꯛꯅꯆꯤꯡꯕ ꯈꯨꯠꯇ ꯄꯥꯏꯔꯒ ꯂꯥꯏꯔꯤꯛ ꯄꯥꯕ ꯊꯧꯅꯔꯛꯂꯦ꯫ ꯃꯁꯥ ꯃꯁꯥꯅ ꯅꯨꯡꯉꯥꯏꯒꯅꯤ ꯈꯟꯕ ꯀꯥ ꯑꯃꯃꯝꯗ ꯆꯪꯗꯨꯅ ꯃꯈꯣꯏ ꯈꯔ ꯈꯔ ꯄꯨꯟꯁꯤꯟꯅꯗꯨꯅ ꯂꯥꯏꯔꯤꯛ ꯄꯥꯕ ꯍꯧꯅꯈ꯭ꯔꯦ꯫ ꯔꯨꯝ ꯈꯔꯗꯗꯤ ꯁꯥꯇ꯭ꯔ ꯈꯔ ꯇꯨꯝꯁꯤꯠ ꯐꯥꯍꯧꯗ꯭ꯔꯗꯨꯅ ꯈꯞ ꯈꯞ ꯆꯤꯡꯕ ꯃꯈꯩ ꯎꯏꯔꯤ꯫ ꯑꯣꯖꯥꯁꯤꯡꯅꯁꯨ ꯔꯥꯎꯟ ꯆꯠꯇꯨꯅ ꯃꯈꯣꯏꯕꯨ ꯁꯦꯟꯅꯔꯤ꯫ ꯃꯈꯣꯏ ꯀ꯭ꯂꯥꯁ ꯇꯧꯕꯒꯤ ꯃꯇꯝ ꯑꯃꯨꯛ ꯌꯧꯔꯛꯇꯨꯅ ꯐꯥꯔꯁ ꯀ꯭ꯂꯥꯁ ꯑꯣꯏꯔꯦ꯫ ꯀ꯭ꯂꯥꯁ ꯇꯧꯕꯒꯤꯁꯨ ꯁꯦꯛꯁꯟ ꯈꯥꯏꯗꯣꯛꯏ꯫ ꯊꯥꯁꯅꯥꯒ ꯆꯤꯡꯂꯦꯟꯒ ꯁꯦꯛꯁꯟ ꯄꯨꯟꯗ꯭ꯔꯦ, ꯔꯦꯡ ꯋꯥꯏꯁꯇ ꯈꯥꯏꯗꯣꯛꯈꯤꯕ ꯑꯣꯏꯕꯅ꯫ ꯑꯌꯨꯛꯀꯤ ꯕ꯭ꯔꯦꯛꯐꯥꯁ ꯌꯦꯟꯕ ꯃꯇꯝꯅꯤ꯫ ꯁꯥꯇ꯭ꯔꯁꯤꯡꯗꯨ ꯃꯥꯒꯤ ꯃꯥꯒꯤ ꯂꯧꯅꯕ ꯀ꯭ꯌꯨꯗ ꯂꯦꯞꯅꯔꯤ꯫ ꯅꯨꯄꯥꯒꯤ ꯄꯔꯦꯡ ꯑꯃ, ꯅꯨꯄꯤꯒꯤ ꯄꯔꯦꯡ ꯑꯃ꯫ ꯆꯤꯡꯂꯦꯟꯅ ꯊꯥꯁꯅꯥꯒꯤ ꯃꯄꯥ ꯆꯥꯅꯅ ꯂꯦꯞꯁꯤꯜꯂꯤ꯫ ꯆꯤꯡꯂꯦꯟꯅ, "ꯑꯣꯏ, ꯍꯤꯡꯆꯥꯕꯤ!" ꯊꯥꯁꯅꯥ ꯂꯩꯊꯣꯔꯛꯏ꯫ "ꯑꯦ, ꯀꯩ ꯄꯥꯝꯃꯦ?" "ꯀꯧꯕꯒ ꯌꯥꯗ꯭ꯔꯣ? ꯉꯔꯥꯡ ꯂꯥꯛꯄꯗꯩ ꯊꯦꯡꯅꯗ꯭ꯔꯤꯅ ꯀꯧꯕꯤꯕꯩ ꯋꯥꯅꯦ꯫ ꯏꯁꯧ ꯂꯥꯡꯗꯣꯏ ꯃꯌꯥ ꯀꯥꯔ ꯂꯩꯔꯝꯃꯤ꯫" "ꯑꯩ ꯀꯥꯏꯗ ꯏꯁꯧ ꯂꯥꯡꯉꯤꯕ? ꯇꯟꯗꯣ ꯃꯁꯤꯡ ꯍꯦꯟꯅꯒ ꯂꯧꯁꯤꯟ ꯂꯩꯔꯝꯅꯤ, ꯃꯤꯒꯤ ꯁꯔꯨꯛ ꯌꯥꯎꯅ꯫ ꯇꯧꯅꯨꯀꯣ ꯑꯗꯨꯒꯨꯝꯕ꯫" ꯑꯁꯤ ꯍꯥꯏꯗꯨꯅ ꯊꯥꯁꯅꯥꯅ ꯆꯤꯡꯂꯦꯟꯕꯨ ꯂꯛꯅꯩ꯫ "ꯑꯦ, ꯑꯩꯗꯤ ꯅꯪꯒꯤ ꯁꯔꯨꯛꯁꯨ ꯌꯥꯎꯅ ꯆꯥꯊꯣꯛꯀꯦ ꯈꯜꯂꯤꯀꯥꯟꯁꯤꯗ꯫" "ꯏꯁ, ꯂꯥꯎꯕ ꯃꯄꯥꯟ ꯊꯣꯛꯂꯛꯀꯅꯨꯀꯣ, ꯇꯨꯃꯤꯟ ꯂꯩꯌꯨ, ꯃꯤ ꯃꯥꯡꯗ ꯏꯀꯥꯏꯗ꯭ꯔꯣ?" ꯑꯁꯤ ꯍꯥꯏꯔꯒ ꯃꯆꯤꯟ ꯍꯥꯏꯐꯦꯠ ꯄꯩꯁꯤꯜꯂꯤ꯫ ꯃꯈꯣꯏ ꯑꯅꯤꯅ ꯉꯥꯡꯅꯕ ꯇꯧꯅꯔꯤꯕ ꯃꯌꯥꯝꯁꯤ ꯎꯔꯒ ꯃꯅꯤꯡꯗꯒꯤ ꯂꯤꯟꯊꯣꯏꯅ ꯃꯥꯒ ꯂꯦꯞꯃꯤꯟꯅꯔꯤꯕ ꯃꯃꯥꯟꯅꯕꯤꯁꯤꯡꯗ ꯑꯣꯟꯁꯤꯟꯗꯨꯅ ꯍꯥꯏꯔꯛꯏ, "ꯋꯥꯔꯦꯗꯀꯣ, ꯑꯣꯅꯤꯡꯉꯦ꯫ ꯑꯣꯏꯃꯥ, ꯁꯥꯊꯤꯅ ꯋꯥꯏꯍꯦ꯫" ꯋꯥꯍꯩ ꯋꯥꯇꯥꯗꯨ ꯇꯥꯕꯗ ꯊꯥꯁꯅꯥ ꯁꯥꯎꯔꯞ ꯇꯧꯅ ꯂꯤꯟꯊꯣꯏꯗ ꯌꯦꯡꯊꯣꯔꯛꯏ꯫ ꯊꯥꯁꯅꯥꯅ ꯌꯦꯡꯂꯨꯕꯗꯩ ꯂꯤꯟꯊꯣꯏꯁꯨ ꯈꯪꯁꯤꯟꯅꯗ ꯁꯥꯗꯨꯅ ꯂꯩꯊꯣꯛꯑꯒ ꯂꯩꯈꯤ꯫ ꯕ꯭ꯔꯦꯛꯐꯥꯁ ꯆꯥꯕꯒꯤ ꯃꯇꯝꯁꯨ ꯂꯣꯏꯔꯦ꯫ ꯅꯦꯛꯁ ꯀ꯭ꯂꯥꯁ ꯀꯟꯇꯤꯅ꯭ꯌꯨ ꯇꯧꯈ꯭ꯔꯦ꯫ ꯆꯤꯡꯂꯦꯟ ꯕ꯭ꯔꯦꯛ ꯉꯥꯏꯕꯗ ꯋꯥꯖꯩ꯫ ꯕ꯭ꯔꯦꯛ ꯃꯇꯝꯗ ꯊꯥꯁꯅꯥ ꯍꯣꯏꯒꯤ ꯀ꯭ꯂꯥꯁꯇ ꯆꯠꯂꯨꯒꯦ ꯈꯜꯂꯤ꯫ ꯑꯌꯨꯛꯀꯤ ꯀ꯭ꯂꯥꯁ ꯂꯣꯏꯁꯤꯜꯂꯛꯂꯦ꯫ ꯆꯤꯡꯂꯦꯟ ꯊꯥꯁꯅꯥꯒ ꯋꯥꯔꯤ ꯁꯥꯕꯒꯤ ꯇꯟꯖꯥ ꯑꯃꯠꯇ ꯐꯪꯗ꯭ꯔꯦ꯫ ꯀ꯭ꯂꯥꯁꯇꯒꯤ ꯊꯣꯛꯂꯛꯂꯒ ꯃꯌꯨꯝ ꯃꯌꯨꯝꯗꯒꯤ ꯊꯤꯜꯂꯛꯄ ꯆꯥꯛꯀꯤ ꯇꯤꯐꯤꯟ ꯍꯣꯠꯀꯦꯁꯁꯤꯡꯗꯨ ꯄꯨꯁꯤꯜꯂꯒ ꯃꯁꯥ ꯃꯁꯥꯒꯤ ꯀꯥꯗ ꯆꯪꯅꯈꯤ꯫ ꯆꯥꯛ ꯆꯥꯕ, ꯏꯔꯨꯖꯕ ꯂꯣꯏꯔꯒ ꯀ꯭ꯂꯥꯁꯇ ꯑꯃꯨꯛ ꯂꯥꯛꯅꯔꯦ꯫ ꯀ꯭ꯂꯥꯁ ꯍꯧꯒꯗꯕ ꯄꯨꯡꯈꯥꯏ ꯑꯃ ꯋꯥꯠꯂꯤ꯫ ꯈꯔ ꯑꯃꯅ ꯕꯦꯔꯦꯟꯗꯥꯗ ꯕꯦꯟꯆ ꯗꯦꯁꯛ ꯄꯨꯊꯣꯛꯅꯗꯨꯅ ꯅꯨꯡꯁꯥ ꯌꯥꯏꯅ ꯌꯥꯏꯅ ꯂꯥꯏꯔꯤꯛ ꯄꯥꯅꯔꯤ꯫ ꯈꯔ ꯑꯃꯅ ꯃꯃꯥꯡꯗ ꯂꯥꯏꯔꯤꯛ ꯍꯥꯡꯗꯣꯛꯂꯒ ꯋꯥꯔꯤ ꯁꯥꯟꯅꯗꯨꯅ ꯂꯩ꯫ ꯃꯥꯅ ꯃꯥꯅ ꯊꯣꯛꯄ ꯇꯧꯅꯔꯒ ꯂꯩ꯫ ꯅꯨꯄꯥ ꯃꯆꯥꯁꯤꯡꯅ ꯃꯈꯣꯏꯅ ꯉꯥꯎꯖꯕ ꯅꯨꯄꯤꯁꯤꯡ ꯂꯨꯝ ꯂꯨꯝꯗꯨꯅ ꯌꯦꯡꯕ ꯌꯥꯎꯔꯤ꯫ ꯅꯨꯄꯤ ꯃꯆꯥꯁꯤꯡꯁꯨ ꯅꯨꯄꯥ ꯃꯆꯥꯁꯤꯡꯗꯨꯗ ꯑꯣꯟꯁꯤꯜꯂꯒ ꯑꯦꯛꯇꯤꯡ ꯇꯧꯁꯤꯟꯕꯁꯨ ꯌꯥꯎꯔꯤ꯫ ꯊꯥꯁꯅꯥꯒ ꯊꯣꯏꯕꯤꯒꯗꯤ ꯃꯈꯣꯏꯒꯤ ꯀ꯭ꯂꯥꯁꯔꯨꯝꯗ ꯐꯝꯃꯒ ꯋꯥꯔꯤ ꯁꯥꯗꯨꯅ ꯂꯩ꯫ ꯇꯟꯖꯥ ꯑꯗꯨꯗ ꯆꯤꯡꯂꯦꯟ ꯄ꯭ꯔꯕꯞ ꯂꯥꯛꯏ꯫ ꯃꯃꯥꯟꯅꯕꯁꯤꯡꯒꯤ ꯃꯅꯥꯛꯇ ꯆꯪꯁꯤꯜꯂꯒ ꯋꯥꯔꯤ ꯉꯥꯏꯍꯥꯛ ꯁꯥꯟꯅꯩ꯫ ꯃꯈꯣꯏꯒꯤ ꯀ꯭ꯂꯥꯁꯔꯨꯝꯗ ꯆꯤꯡꯂꯦꯟ ꯆꯪꯉꯛꯏ ꯍꯥꯏꯕ ꯊꯥꯁꯅꯥꯁꯨ ꯈꯪꯂꯦ, ꯑꯗꯨꯕꯨ ꯁꯤꯟꯅꯗ ꯁꯥꯗꯨꯅ ꯂꯩ꯫ ꯆꯤꯡꯂꯦꯟꯅ ꯃꯥꯒꯤ ꯃꯅꯥꯛꯇ ꯑꯃꯨꯛ ꯆꯪꯂꯛꯏ, ꯑꯗꯨꯒ ꯕꯦꯟꯆ ꯑꯃꯗ ꯐꯝꯊꯔꯒ ꯍꯥꯏꯔꯛꯏ, "ꯍꯤꯡꯆꯥꯕꯤ, ꯅꯣꯏꯒꯤ ꯀꯩ ꯃꯊꯦꯜ ꯊꯤꯜꯂꯛꯀꯦ? ꯅꯣꯏꯗꯤ ꯂꯨꯅ ꯇꯧꯕꯅꯤꯅ ꯑꯍꯥꯎꯕ ꯊꯤꯜꯂꯛꯑꯝꯅꯤꯅꯦ꯫ ꯑꯩꯈꯣꯏꯗꯤ ꯌꯥꯗ꯭ꯔꯦ, ꯍꯦꯛ ꯍꯧꯕꯒ ꯍꯪꯒꯥꯝ ꯍꯥꯟꯅ ꯍꯦꯛꯇ ꯂꯥꯟꯁꯤꯜꯂꯛꯏ꯫ ꯁꯨꯛꯇꯣꯛꯑꯒ ꯁꯥꯏꯕꯣꯏ ꯁꯥꯏꯗꯕꯣꯏ ꯌꯣꯠꯈ꯭ꯔꯦ ꯍꯦꯛꯇ꯫" ꯊꯥꯁꯅꯥ ꯂꯛꯅꯔꯗꯨꯅ ꯍꯥꯏꯔꯛꯏ, "ꯅꯪꯗꯤ ꯍꯥꯎꯔꯝꯃꯅꯤ, ꯅꯪꯒꯤ ꯐꯦꯚꯔꯥꯏꯠꯅꯤꯅ꯫" "ꯑꯍꯥꯎꯕ ꯌꯧꯔꯛꯑꯗꯤ ꯈꯔ ꯈꯔ ꯂꯥꯟꯅꯁꯦ, ꯅꯊꯟ ꯅꯊꯟ ꯂꯣꯟꯅ ꯂꯣꯟꯅ ꯆꯥꯈꯤꯅꯨ꯫" ꯊꯣꯏꯕꯤꯗ ꯑꯃꯨꯛ ꯑꯣꯟꯁꯤꯜꯂꯤ꯫ "ꯑꯦ, ꯊꯣꯏꯕꯤ, ꯅꯣꯏꯅꯤ ꯔꯨꯝ ꯄꯨꯟꯕ꯭ꯔꯣ? ꯍꯤꯡꯆꯥꯕꯤꯁꯦ ꯈꯔ ꯈꯔ ꯌꯥꯝ ꯌꯥꯝ ꯄꯤꯖꯕꯤꯌꯨꯀꯣ꯫ ꯅꯪꯅ ꯃꯨꯜꯂꯒ ꯂꯣꯏ ꯆꯥꯊꯣꯛ ꯂꯩꯔꯝꯅꯤ꯫ ꯁꯦꯛꯄꯤ ꯃꯥꯜꯂꯤꯁꯦ ꯈꯔ ꯅꯣꯏꯍꯜꯂꯨ ꯅꯪꯅ꯫" ꯊꯥꯁꯅꯥ ꯃꯔꯛ ꯊꯥꯖꯤꯜꯂꯛꯏ꯫ "ꯀꯔꯤ? ꯑꯩꯕꯨ ꯁꯦꯛꯄꯤ ꯃꯥꯜꯂꯤ ꯀꯥꯏꯅ? ꯅꯪꯗꯤ ꯌꯥꯝ ꯐꯖꯔꯦꯍꯦ꯫ ꯅꯪꯗꯤ ꯖꯤꯔꯥꯞ ꯆꯔꯥ ꯍꯦꯟꯕ ꯃꯥꯜꯂꯦ꯫" ꯊꯣꯏꯕꯤꯅ, "ꯏꯁ, ꯃꯌꯥꯡ ꯀꯪꯖꯕꯩ ꯋꯥꯅꯦ꯫ ꯆꯥꯕꯗꯤ ꯑꯩꯉꯣꯟꯗꯩ ꯇꯥꯕ ꯅꯠꯇꯦ꯫ ꯒꯤꯠ ꯒꯤꯠ ꯍꯦꯛꯇ ꯅꯝꯃꯤ꯫ ꯑꯍꯥꯎꯕꯒ ꯌꯥꯎꯔꯗꯤ ꯃꯉꯣꯟꯗꯅ ꯑꯌꯥꯝꯕ ꯄꯤꯖꯕꯤꯌꯣ, ꯅꯠꯇ꯭ꯔꯗꯤ ꯅꯨꯡꯁꯤꯠ ꯁꯤꯜꯂꯛꯄꯗ ꯌꯥꯎꯈꯤꯅꯤ꯫" ꯊꯥꯁꯅꯥꯅ, "ꯍꯥꯏꯔꯤꯕ ꯅꯪ ꯍꯥꯟꯅ ꯑꯝꯇ ꯅꯣꯏꯍꯜꯂꯨꯅꯦ꯫ ꯑꯩꯈꯣꯏꯗꯤ ꯅꯨꯄꯤꯅꯤꯅꯅꯦ, ꯏꯌꯥꯡ ꯀꯪꯂꯁꯨ ꯑꯗꯨꯝ ꯐꯖꯩ꯫ ꯅꯪꯗꯤ ꯅꯨꯄꯤ ꯐꯪꯉꯣꯏꯌꯦ ꯐꯤꯕꯝꯗꯨꯗ꯫" "ꯑꯩꯒꯤ ꯐꯤꯒꯔꯁꯤꯗꯅꯦ ꯍꯧꯖꯤꯛꯀꯥꯟ ꯅꯨꯄꯤ ꯃꯆꯥ ꯃꯌꯥꯝꯁꯤꯗꯅꯦ ꯄꯣꯞ ꯄꯣꯞ ꯀꯦꯜꯂꯤꯁꯦ꯫" ꯃꯈꯣꯏ ꯃꯁꯦꯟ ꯋꯥꯊꯤ ꯉꯥꯡꯅꯔꯤꯉꯩꯗ ꯀ꯭ꯂꯥꯁ ꯍꯧꯕꯒꯤ ꯃꯇꯝ ꯌꯧꯕ ꯈꯪꯍꯧꯗꯦ, ꯕꯦꯜ ꯇꯥꯈ꯭ꯔꯦ꯫ ꯆꯤꯡꯂꯦꯟ ꯐꯨꯠ ꯍꯧꯒꯠꯂꯒ ꯍꯥꯏꯔꯛꯏ, "ꯑꯩ ꯆꯠꯂꯦꯍꯦ, ꯑꯣꯖꯥ ꯂꯥꯛꯄꯅ ꯍꯥꯜꯂꯅꯤ꯫ ꯍꯣꯔꯦꯟ ꯑꯍꯥꯎꯕ ꯌꯥꯎꯔꯗꯤ ꯑꯩꯒꯤ ꯈꯥꯏꯔꯛꯄ ꯀꯥꯎꯅꯤꯀꯣ꯫ ꯅꯨꯃꯤꯗꯥꯡ ꯋꯥꯏꯔꯝ ꯁꯥꯟꯅꯕ ꯊꯣꯛꯂꯛꯎꯀꯣ꯫" ꯊꯣꯏꯕꯤꯒ ꯊꯥꯁꯅꯥꯒ ꯅꯣꯛꯇꯨꯅ ꯂꯩꯍꯧꯏ꯫ ꯑꯁꯨꯝꯅ ꯀ꯭ꯂꯥꯁ ꯑꯁꯨꯝ ꯇꯧꯔꯛꯄꯅ ꯅꯨꯃꯤꯗꯥꯡ ꯋꯥꯏꯔꯝꯒꯤ ꯆꯥ ꯄꯤꯊꯛꯄ ꯃꯇꯝ ꯑꯃꯨꯛ ꯌꯧꯔꯛꯂꯦ꯫ ꯃꯈꯣꯏ ꯈꯨꯗꯤꯡꯃꯛ ꯃꯥꯒꯤ ꯃꯥꯒꯤ ꯀ꯭ꯂꯥꯁꯇꯒꯤ ꯊꯣꯛꯅꯔꯛꯂꯦ ꯑꯃꯗꯤ ꯅꯨꯄꯥꯒ ꯅꯨꯄꯤꯒ ꯂꯥꯏꯟ ꯑꯅꯤ ꯊꯣꯛꯅ ꯀ꯭ꯌꯨ ꯂꯦꯞꯂꯤ꯫ ꯊꯥꯁꯅꯥꯅ ꯂꯦꯞꯄ ꯆꯪꯒꯦ ꯍꯦꯛ ꯇꯧꯕꯒ ꯂꯤꯟꯊꯣꯏꯁꯨ ꯇꯧꯒꯦ ꯃꯇꯥꯒꯨꯝ ꯐꯠ ꯏꯟꯊꯣꯛꯂꯝꯂꯒ, "ꯑꯦ, ꯁꯣꯔꯤ," ꯑꯁꯤ ꯍꯥꯏꯔꯝꯂꯒ ꯂꯦꯞꯁꯤꯟꯈꯤ꯫ ꯊꯥꯁꯅꯥ ꯁꯥꯎꯅꯤꯡꯕꯅ ꯂꯣꯏꯔꯦ, ꯑꯗꯨꯕꯨ ꯀꯔꯤꯃꯠꯇ ꯍꯥꯏꯗꯦ꯫ ꯊꯣꯏꯕꯤꯅ, "ꯑꯦ, ꯌꯥꯝ ꯎꯁꯤꯠꯇꯦꯅꯦ꯫ ꯑꯁꯤ ꯅꯨꯄꯤꯁꯦ ꯑꯩꯒꯤ ꯈꯨꯠꯇ ꯁꯣꯏꯔꯁꯦ ꯇꯧꯒꯦꯅ ꯇꯧꯕ ꯑꯃ ꯌꯥꯎꯔꯤꯌꯦ꯫" "ꯑꯁ, ꯌꯥꯔꯦꯁꯦ, ꯁꯣꯏꯕ ꯑꯣꯏꯔꯝꯅꯤ꯫ ꯃꯅꯤꯡꯗ ꯑꯗꯨꯝ ꯂꯦꯞꯄꯁꯦ꯫" ꯊꯣꯏꯕꯤꯅ ꯂꯤꯟꯊꯣꯏꯗ ꯃꯃꯤꯠ ꯈꯥꯅ ꯌꯦꯡꯉꯤ꯫ ꯂꯤꯟꯊꯣꯏꯒꯤ ꯃꯃꯥꯟꯅꯕꯤ ꯑꯇꯩꯁꯨ ꯀꯔꯦꯝꯅꯕꯒꯤ ꯃꯤꯠꯌꯦꯡ ꯑꯃ ꯌꯦꯡꯂꯛꯏ꯫ ꯆꯤꯡꯂꯦꯟꯁꯨ ꯀꯞ ꯑꯃ ꯄꯥꯏꯔꯒ ꯍꯣꯕꯦ ꯍꯣꯕꯦ ꯆꯦꯟꯁꯤꯜꯂꯛꯏ꯫ ꯊꯥꯁꯅꯥꯒ ꯃꯄꯥ ꯆꯥꯅꯅ ꯑꯃꯨꯛ ꯂꯦꯞꯁꯤꯜꯂꯤ꯫ ꯆꯤꯡꯂꯦꯟ ꯊꯥꯁꯅꯥꯗ ꯌꯦꯡꯂꯗꯨꯅ ꯍꯥꯏꯔꯛꯏ, "ꯍꯣꯏ, ꯁꯦꯛꯄꯤ, ꯑꯩꯒꯤ ꯁꯔꯨꯛꯇꯨꯁꯨ ꯆꯥꯖꯔꯒꯦꯔꯣ, ꯁꯦꯛꯄꯤ ꯃꯥꯟꯗꯅꯕ?" ꯆꯤꯡꯂꯦꯟꯒꯤ ꯃꯑꯣꯡꯗꯨ ꯎꯕꯗ ꯂꯤꯟꯊꯣꯏꯗꯤ ꯈꯣꯏꯗꯧ ꯁꯥꯎꯒꯠꯂꯦ꯫ ꯊꯥꯁꯅꯥꯁꯨ ꯍꯥꯏꯒꯦ ꯃꯇꯥꯒꯨꯝ ꯍꯥꯏꯔꯛꯏ, "ꯍꯣꯏ, ꯆꯥꯖꯧ, ꯆꯥꯖꯧ꯫ ꯅꯪꯅ ꯆꯥꯕ ꯍꯥꯏꯁꯦ ꯑꯩꯅ ꯆꯥꯕꯒ ꯆꯞ ꯃꯥꯟꯅꯗꯣꯏꯅꯦ꯫ ꯅꯪ ꯄꯨꯛ ꯊꯜꯂꯗꯤ ꯌꯥꯔꯦꯗ꯫" ꯊꯣꯏꯕꯤꯒ ꯃꯈꯣꯏ ꯑꯅꯤ ꯑꯁꯤ ꯍꯥꯏꯅ ꯍꯥꯏꯅꯅ ꯃꯤꯠꯆꯤ ꯈꯠꯅꯩ꯫ ꯊꯣꯏꯕꯤꯅ, "ꯑꯗꯨꯅꯤꯗꯅ, ꯑꯃꯁꯦ ꯃꯌꯥ ꯀꯨꯝꯃꯝꯃꯅꯤ꯫ ꯃꯁꯛꯁꯦ ꯐꯅ ꯑꯗꯨꯝ ꯌꯦꯡꯕ ꯅꯨꯡꯉꯥꯏꯔꯤ, ꯏꯁꯨꯛ ꯍꯦꯛ ꯁꯨꯛꯑꯗꯅ꯫ ꯌꯥꯏ ꯌꯥꯏꯅ ꯎꯁꯤꯠꯂꯝꯗꯕꯗ, ꯍꯧꯖꯤꯛꯇꯤ ꯅꯨꯡꯉꯥꯏꯔꯝꯃꯅꯤꯅꯦ꯫ ꯃꯊꯃꯣꯏꯁꯦ ꯄ꯭ꯔꯣꯛ ꯄ꯭ꯔꯣꯛ ꯆꯥꯛꯑꯝꯃꯅꯦꯕ꯫" ꯑꯁꯣꯝꯗ ꯆꯤꯡꯂꯦꯟꯗꯤ ꯄꯪꯍꯥꯗ ꯍꯔꯥꯎꯈ꯭ꯔꯦ꯫ ꯃꯊꯟꯇ ꯋꯥꯈꯜ ꯀꯌꯥ ꯑꯃ ꯁꯥꯒꯠꯂꯤ꯫ ꯅꯥꯀꯟꯗ ꯂꯦꯞꯂꯤꯕ ꯃꯃꯥꯟꯅꯕꯁꯤꯡꯅꯁꯨ, "ꯍꯩꯁ, ꯃꯣꯏꯁꯦ ꯀꯩꯅꯣꯝꯅꯤꯀꯣ, ꯀꯩꯅꯣꯝꯅꯤ" ꯑꯁꯤ ꯍꯥꯏꯔꯒ ꯅꯣꯛꯁꯤꯜꯂꯤ꯫ ꯑꯗꯨ ꯎꯔꯒ ꯂꯤꯟꯊꯣꯏꯗꯤ ꯃꯈꯗꯧ ꯃꯔꯤꯟ ꯊꯤꯠꯄ ꯃꯈꯩ ꯁꯥꯎꯅꯤꯡꯂꯦ꯫ ꯆꯥ ꯊꯛꯄ ꯂꯣꯏꯅꯔꯛꯂꯤ꯫ ꯁ꯭ꯀꯨꯜꯒꯤ ꯃꯅꯥꯛꯇ ꯂꯩꯔꯤꯕ ꯂꯝꯄꯥꯛꯇꯨꯗ ꯃꯍꯩ ꯃꯍꯩ ꯊꯣꯛꯅꯔꯛꯂꯤ꯫ ꯅꯨꯄꯥ ꯃꯆꯥꯁꯤꯡꯁꯨ ꯐꯨꯠꯕꯣꯜ ꯁꯥꯟꯅꯕ ꯌꯥꯎ, ꯀꯣꯏꯆꯦꯟ ꯆꯦꯟꯗꯨꯅ ꯁꯥꯟꯅꯕ ꯌꯥꯎ, ꯃꯥꯒꯤ ꯃꯥꯒꯤ ꯊꯣꯛꯄ ꯇꯧꯔꯤ꯫ ꯑꯣꯖꯥ ꯅꯨꯄꯥꯁꯤꯡꯁꯨ ꯃꯈꯣꯏꯒꯤ ꯃꯔꯛꯇ ꯌꯥꯎꯔꯤ꯫ ꯂꯝꯄꯥꯛꯇꯨꯒꯤ ꯁꯥꯏꯠ ꯑꯃꯗꯅ ꯅꯨꯄꯤ ꯃꯆꯥꯁꯤꯡꯁꯨ ꯒ꯭ꯔꯨꯞ ꯒ꯭ꯔꯨꯞ ꯈꯥꯏꯗꯣꯛꯅꯗꯨꯅ ꯕꯣꯜ ꯌꯩꯕꯤ ꯁꯥꯟꯅꯕ ꯌꯥꯎ, ꯇꯥꯟꯅꯕꯤ ꯁꯥꯟꯅꯕ ꯌꯥꯎ, ꯑꯥꯏꯁ ꯋꯥꯇꯔ ꯁꯥꯟꯅꯕ ꯌꯥꯎ ꯇꯧꯔꯤ꯫ ꯈꯔ ꯑꯃꯅ ꯇꯨꯃꯤꯟꯅ ꯐꯝꯗꯨꯅ ꯃꯌꯥꯝꯅ ꯇꯧꯔꯤꯕ ꯑꯗꯨ ꯌꯦꯡꯂꯤ꯫ ꯆꯤꯡꯂꯦꯟꯅ ꯀꯥꯎꯔꯛꯄ ꯕꯣꯜꯅ ꯔꯣꯅꯥꯟꯒꯤ ꯃꯅꯪꯒꯟꯗ ꯄꯥꯜꯂꯤ꯫ ꯔꯣꯅꯥꯟ ꯐꯠ ꯁꯥꯎꯒꯠꯂꯛꯏ, ꯆꯤꯡꯂꯦꯟꯒꯤ ꯃꯅꯥꯛꯇ ꯆꯪꯁꯤꯟꯗꯨꯅ, "ꯍꯣꯏ, ꯅꯃꯤꯠꯇꯨ ꯎꯗ꯭ꯔꯣ? ꯎꯁꯤꯠꯇ꯭ꯔꯤꯔꯣ ꯅꯪꯒꯤꯁꯦ?" ꯏ ꯈꯦꯡꯂꯛꯄ ꯃꯇꯝꯒꯤ ꯍꯧꯅꯕꯤ ꯀꯔꯤꯃꯠꯇ ꯈꯟꯊꯔꯨꯕ ꯇꯧꯗꯅ ꯉꯥꯡꯅꯤꯡꯕ ꯉꯥꯡꯉꯤ, ꯈꯨꯠ ꯊꯥꯒꯦ ꯍꯥꯏꯅ ꯇꯧꯏ꯫ ꯆꯤꯡꯂꯦꯟꯁꯨ ꯑꯍꯥꯟꯕꯗ ꯇꯞꯊꯔꯝꯕꯅꯤ꯫ ꯃꯥꯒꯤ ꯃꯑꯣꯡ ꯑꯗꯨꯗ ꯁꯥꯎꯅꯤꯡꯂꯗꯨꯅ ꯈꯨꯝꯗꯨꯅ ꯈꯟꯅꯩ꯫ "ꯁꯣꯏꯕ ꯍꯥꯏꯕꯁꯤ ꯁꯣꯏꯕꯅꯤ꯫ ꯅꯪꯗꯤ ꯀꯔꯤꯒꯤ ꯃꯐꯝ ꯆꯥꯗꯅ ꯂꯦꯞꯄꯤꯅꯣ? ꯋꯥꯒꯤ ꯋꯥ ꯐꯖꯅ ꯉꯥꯡꯅꯁꯤꯗ, ꯈꯨꯠꯀꯗꯤ ꯌꯥꯎꯔꯛꯀꯅꯨ꯫" ꯀꯩꯁꯨ ꯂꯩꯇꯕ ꯋꯥꯐꯝꯗꯨꯗ ꯔꯣꯅꯥꯟꯗꯤ ꯃꯩ ꯍꯧꯒꯩ ꯁꯥꯎꯔꯤ꯫ ꯁꯥꯎꯔꯤꯕꯒꯤ ꯃꯔꯝꯁꯨ ꯉꯁꯥꯏ ꯆꯥ ꯂꯧꯐꯝꯗ ꯊꯥꯁꯅꯥꯒ ꯆꯤꯡꯂꯦꯟꯒ ꯉꯥꯡꯅꯈ꯭ꯔꯤꯕꯁꯤꯡ ꯑꯗꯨ ꯃꯥꯁꯨ ꯇꯥꯍꯧꯕꯒꯤꯅꯤ꯫ ꯀꯜꯂꯛꯄꯣꯏ ꯀꯩꯕꯣꯏ ꯃꯥꯗꯤ ꯆꯤꯡꯂꯦꯟꯒ ꯈꯟꯅꯅꯤꯡꯗꯨꯅ ꯂꯩꯔꯝꯕꯅꯤ꯫ ꯆꯤꯡꯂꯦꯟꯅ ꯀꯥꯎꯔꯛꯄ ꯕꯣꯟꯅ ꯄꯥꯟꯕ ꯑꯗꯨꯗ ꯇꯥꯟ ꯆꯥꯅꯈ꯭ꯔꯦ꯫ ꯏꯔꯨꯖꯅꯤꯡꯕꯒ ꯊꯣꯡꯒ꯭ꯔꯥ ꯇꯦꯛꯄꯒ ꯃꯥꯟꯅꯈ꯭ꯔꯦ꯫ ꯃꯈꯣꯏ ꯇꯧꯅꯔꯤꯕ ꯑꯗꯨꯗ ꯑꯣꯖꯥꯁꯤꯡ ꯆꯦꯟꯁꯤꯟꯅꯔꯛꯇꯨꯅ ꯈꯥꯝꯃꯤ ꯑꯃꯗꯤ ꯀꯔꯤ ꯃꯔꯝꯒꯤꯅꯣ ꯍꯪꯉꯤ꯫ ꯋꯥꯔꯤ ꯇꯥꯔꯗꯨꯅ ꯑꯣꯖꯥꯁꯤꯡꯅ ꯔꯣꯅꯥꯟꯕꯨ ꯒ꯭ꯌꯥꯟ ꯇꯥꯅꯕ ꯍꯥꯏ꯫ ꯃꯈꯣꯏ ꯀ꯭ꯂꯥꯁꯃꯦꯠ ꯃꯁꯦꯟꯅꯤ, ꯁꯥꯎꯅꯕ ꯌꯥꯗꯦ ꯍꯥꯏꯗꯨꯅ ꯊꯦꯝꯖꯤꯜꯂꯤ꯫ ꯅꯨꯄꯤ ꯃꯆꯥꯁꯤꯡꯁꯨ ꯂꯥꯞꯇꯛꯅ ꯅꯨꯄꯥ ꯃꯆꯥꯁꯤꯡꯅ ꯑꯣꯝꯁꯤꯜꯂꯒ ꯂꯩꯔꯤꯕ ꯑꯗꯨ ꯎꯏ꯫ ꯑꯗꯨꯕꯨ ꯀꯔꯤꯒꯤꯅꯣ ꯍꯥꯏꯕꯗꯤ ꯀꯅꯥꯃꯠꯇ ꯈꯪꯗꯦ꯫ ꯉꯥꯏꯍꯥꯛ ꯂꯩꯔꯒ ꯃꯈꯣꯏꯒꯤ ꯕ꯭ꯔꯦꯛꯀꯤ ꯃꯇꯝ ꯂꯣꯏꯔꯗꯨꯅ ꯃꯁꯥ ꯃꯁꯥꯒꯤ ꯔꯨꯝꯗ ꯆꯪꯅꯔꯛꯂꯦ꯫ ꯅꯨꯄꯤ ꯃꯆꯥꯁꯤꯡꯅ, "ꯃꯣꯏ ꯑꯁꯣꯝꯗ ꯑꯣꯝꯁꯤꯟꯅꯩꯗꯣ ꯀꯩꯒꯤ ꯑꯣꯏꯖꯥꯠꯅꯣ? ꯃꯤ ꯈꯠꯅꯩꯖꯥꯠꯂꯣ?" ꯑꯁꯤ ꯍꯥꯏꯗꯨꯅ ꯆꯪꯅꯔꯛꯏ꯫ ꯃꯈꯥ ꯇꯥꯕ ꯀ꯭ꯂꯥꯁ ꯌꯥꯎꯅꯕ ꯆꯠꯅꯕ ꯍꯥꯏꯗꯨꯅ ꯉꯁꯥꯏ ꯁꯥꯟꯅꯔꯨꯕꯒꯤ ꯃꯃꯥꯏ ꯃꯃꯤꯠ ꯇꯥꯕ ꯊꯣꯛꯅꯔꯛꯏ꯫ ꯊꯥꯁꯅꯥ ꯊꯣꯛꯂꯛꯄꯗ ꯆꯤꯡꯂꯦꯟꯅ ꯃꯃꯥꯏ ꯃꯤꯠ ꯉꯥꯡꯁꯪ ꯉꯥꯡꯂꯒ ꯌꯥꯝꯅ ꯁꯥꯎꯅ ꯆꯪꯂꯛꯄ ꯑꯗꯨ ꯎꯏ꯫ ꯑꯗꯨꯕꯨ ꯂꯥꯞꯅꯕꯅ ꯀꯔꯤꯃꯠꯇ ꯍꯪꯍꯧꯗ꯭ꯔꯦ꯫ ꯑꯁꯨꯝꯅ ꯃꯃꯥꯏ ꯃꯤꯠ ꯇꯥꯕ ꯂꯣꯏꯅꯔꯒ ꯀ꯭ꯂꯥꯁ ꯆꯠꯅꯕ ꯁꯦꯝ ꯁꯥꯗꯨꯅ ꯊꯣꯛꯅꯔꯛꯂꯦ꯫